Magayꯗꯒꯤ ꯑꯩꯈꯣꯏꯅ ꯍꯥꯏꯖꯔꯕꯗ ꯄ꯭ꯔꯤꯟꯠ ꯏꯂꯦꯛꯇ꯭ꯔꯣꯅꯤꯛ ꯃꯤꯗꯤꯌꯥꯒꯤ ꯏꯆꯤꯟꯅꯥꯎꯁꯤꯡ ꯑꯃꯗꯤ ꯇꯁꯦꯡ ꯂꯥꯛꯄꯤꯔꯤꯕ ꯀꯥꯏꯀꯨ ꯈꯨꯗꯤꯡꯃꯛꯅ ꯃꯇꯝ ꯆꯥꯅ ꯑꯁꯤꯒꯤ ꯑꯩꯈꯣꯏꯅ ꯆꯦꯟꯖꯔꯤꯕ ꯍꯣꯇꯦꯜ ꯑꯦꯂꯤꯒꯦꯟꯁ ꯕꯤꯁꯅꯨꯄꯨꯔ ꯗꯤꯁꯇ꯭ꯔꯤꯛꯀꯤ ꯃꯅꯨꯡꯗ ꯂꯩꯕ ꯃꯣꯏꯔꯥꯡꯁꯤꯗ ꯂꯥꯛꯄꯤꯕꯒꯤꯗꯃꯛꯇ ꯍꯥꯟꯅ ꯀꯣꯛꯅ ꯏꯀꯥꯏ ꯈꯨꯝꯅꯕ ꯎꯠꯆꯔꯤ꯫ ꯃꯁꯤ ꯑꯩꯈꯣꯏꯅ ꯀꯧꯖꯔꯤꯕ ꯄ꯭ꯔꯦꯁꯀꯤ ꯀꯟꯐꯔꯦꯟꯁ ꯃꯇꯝꯗ ꯑꯩꯈꯣꯏꯅ ꯐꯣꯡꯗꯣꯛꯆꯅꯤꯡꯕꯗꯤ ꯀꯔꯤꯅꯣ ꯍꯥꯏꯔꯀꯥꯟꯗ ꯍꯟꯗꯛ 2023ꯒꯤ ꯊꯥꯔ ꯃꯦꯗꯒꯤ ꯍꯧꯔꯛꯄ ꯏꯔꯥꯡꯁꯤꯅ ꯃꯔꯝ ꯑꯣꯏꯔꯀꯥꯟꯗ ꯏꯃꯥ ꯂꯩꯕꯥꯛꯀꯤꯗꯃꯛꯇ ꯊꯋꯥꯏꯅ ꯄꯣꯟꯊꯥ ꯄꯤꯈ꯭ꯔꯕ ꯑꯊꯧꯕꯁꯤꯡꯁꯤꯒꯤꯗꯃꯛꯇ ꯍꯛꯆꯥꯡꯅ ꯌꯥꯊꯥꯈꯤꯕ ꯃꯐꯝꯁꯤꯡꯁꯤꯗ ꯑꯩꯈꯣꯏꯅ ꯆꯠꯆꯔꯀꯥꯟꯗ ꯏꯃꯨꯡ ꯃꯅꯨꯡ ꯑꯃꯗꯤ ꯚꯤꯂꯦꯖ ꯑꯣꯊꯣꯔꯤꯇꯤ ꯑꯃꯗꯤ ꯂꯝꯗꯝꯗꯨꯒꯤ ꯂꯩꯔꯝꯃꯤꯕ ꯃꯔꯨꯑꯣꯏꯕ ꯃꯤꯑꯣꯏꯁꯤꯡꯒ ꯇꯥꯟꯅꯖꯔꯀꯥꯟꯗ ꯅꯤꯡꯁꯤꯡ ꯈꯨꯕꯝ ꯃꯦꯃꯣꯔꯤ ꯁ꯭ꯇꯣꯟ ꯂꯤꯡꯕꯒꯤ ꯊꯕꯛ ꯑꯁꯤ ꯑꯩꯈꯣꯏꯅ ꯆꯠꯈꯤꯕ ꯑꯩꯈꯣꯏꯒꯤ ꯑꯣꯛꯇꯣꯕꯔꯒꯤ ꯗꯦꯠ 28ꯗꯒꯤ ꯍꯧꯖꯔꯛꯑꯀꯥꯟꯗ ꯉꯁꯤ ꯐꯥꯎꯕꯗ ꯃꯈꯥ ꯇꯥꯅ ꯑꯩꯈꯣꯏꯅ ꯆꯠꯊꯖꯔꯛꯄꯒꯤ ꯊꯕꯛꯁꯤ ꯃꯇꯝꯗ ꯑꯩꯈꯣꯏ ꯂꯩꯕꯥꯛ ꯃꯤꯌꯥꯝ ꯑꯃꯗꯤ ꯏꯃꯨꯡ ꯃꯅꯨꯡꯒ ꯂꯣꯏꯅꯅ ꯉꯁꯤ ꯃꯤꯌꯥꯝꯗ ꯐꯣꯡꯗꯣꯛꯆꯕꯒꯤ ꯇꯥꯟꯖꯥꯗꯨ ꯑꯩꯈꯣꯏꯅ ꯂꯧꯖꯕꯅꯤ꯫ ꯍꯧꯖꯤꯛ ꯐꯥꯎꯕꯗ ꯑꯩꯈꯣꯏꯅ ꯑꯍꯥꯟꯕꯗ ꯐꯧ ꯆꯦꯈꯥꯏꯗ ꯍꯧꯈ꯭ꯔꯕ ꯃꯇꯨꯡꯗ ꯑꯩꯈꯣꯏꯅ ꯍꯧꯖꯤꯛ ꯂꯥꯛꯏꯕ ꯗꯤꯁꯦꯝꯕꯔꯒꯤ ꯗꯦꯠ 29 ꯑꯃꯗꯤ ꯗꯤꯁꯦꯝꯕꯔꯒꯤ 15 ꯑꯃꯗꯤ ꯑꯩꯈꯣꯏꯒꯤ 2025ꯒꯤ ꯖꯅꯋꯥꯔꯤꯒꯤ ꯗꯦꯠ 7 ꯑꯃꯗꯤ 15 ꯐꯥꯎꯕ ꯑꯩꯈꯣꯏꯅ ꯑꯦꯡꯒꯦꯖ ꯂꯩꯔꯀꯥꯟꯗ ꯃꯊꯪ ꯁꯥꯕ ꯍꯧꯕꯒꯤ ꯇꯥꯟꯖꯥ ꯑꯁꯤ ꯂꯧꯖꯔꯤ꯫ ꯑꯗꯨꯒ ꯍꯧꯖꯤꯛ ꯐꯥꯎꯕꯗ ꯑꯩꯈꯣꯏꯅ ꯁꯥꯔꯅꯤ ꯍꯥꯏꯅ ꯇꯧꯖꯔꯤꯕ ꯃꯐꯝꯁꯤꯡ ꯑꯁꯤ ꯑꯩꯈꯣꯏꯒꯤ ꯀꯗꯥꯡꯕꯜꯒꯤ ꯑꯃ ꯍꯥꯟꯅ ꯇꯧꯈꯤꯕ ꯏꯆꯤꯜ ꯏꯅꯥꯎꯁꯤꯡꯁꯨ ꯂꯩꯔꯦ, ꯑꯗꯨꯒ ꯑꯩꯈꯣꯏꯒꯤ ꯈꯥꯃꯦꯟꯂꯣꯛꯀꯤ ꯂꯩꯒꯗꯕ ꯑꯊꯧꯕ 10ꯒꯤ ꯃꯐꯝꯁꯦ ꯑꯩꯈꯣꯏꯒꯤ ꯎꯌꯨꯝꯄꯣꯛ ꯑꯃꯗꯤ ꯑꯩꯈꯣꯏꯒꯤ ꯅꯨꯡꯁꯨꯡꯒꯤ ꯚꯤꯂꯦꯖ ꯑꯣꯊꯣꯔꯤꯇꯤꯁꯤꯡꯒ ꯇꯥꯟꯅꯖꯔꯀꯥꯟꯗ ꯑꯩꯈꯣꯏ ꯃꯁꯤꯃꯁꯨ ꯁꯥꯕꯒꯤ ꯇꯥꯟꯖꯥ ꯂꯧꯖꯔꯤ꯫ ꯑꯗꯨꯒ ꯍꯧꯖꯤꯛꯅ ꯑꯩꯈꯣꯏ ꯑꯀꯥꯁꯣꯏꯒꯤ ꯁꯤꯡꯆꯟꯕ ꯆꯠꯄꯗ ꯂꯩꯈꯤꯗꯕ ꯑꯊꯧꯕ 4ꯒꯤ ꯃꯐꯝꯁꯦ ꯂꯥꯛꯏꯕ ꯗꯤꯁꯦꯝꯕꯔꯒꯤ ꯇꯥꯡ 18ꯗ ꯐꯤꯔꯣꯏꯒ ꯂꯣꯏꯅꯅ ꯃꯤꯌꯥꯝꯗ ꯃꯥꯏꯈꯣꯝ ꯍꯥꯡꯗꯣꯛꯄꯒꯤ ꯇꯥꯟꯖꯥꯗꯨꯃ ꯂꯧꯖꯒꯅꯤ꯫ ꯑꯗꯨꯒ ꯃꯊꯪ ꯑꯩꯈꯣꯏꯅ ꯁꯨꯝ ꯃꯁꯤꯒꯤ ꯊꯕꯛꯁꯤꯡꯁꯦ ꯇꯧꯅꯕꯁꯨ ꯑꯩꯈꯣꯏ ꯍꯣꯠꯅꯖꯔꯤ꯫ ꯑꯗꯨꯒ ꯃꯤꯌꯥꯝꯗ ꯀꯅꯥꯒꯨꯝꯕ ꯑꯩꯈꯣꯏꯒꯤ ꯀꯃꯤꯇꯤꯒꯗꯤ ꯄꯥꯎ ꯐꯥꯎꯅꯕ ꯉꯝꯖꯍꯧꯗꯕ ꯀꯅꯥꯒꯨꯝꯕꯅ ꯂꯩꯔꯒꯁꯨ ꯑꯩꯈꯣꯏꯒꯤ ꯐꯦꯁꯕꯨꯛ ꯄꯦꯖꯇ ꯄꯤꯁ ꯀꯃꯤꯇꯤ ꯀꯪꯂꯩꯄꯥꯛ ꯃꯅꯤꯄꯨꯔ ꯍꯥꯏꯕ ꯄꯦꯖ ꯑꯃ ꯂꯩꯕꯤꯕꯅꯤ, ꯑꯗꯨꯗ ꯑꯗꯨꯝ ꯄꯥꯎ ꯐꯥꯎꯕꯤꯔꯛꯑꯒ ꯑꯗꯨꯃꯁꯨ ꯇꯧꯅꯕꯗꯣ ꯑꯩꯈꯣꯏ ꯍꯣꯠꯅꯖꯒꯦ꯫ ꯂꯦꯞꯄꯤꯒꯦꯀꯣ ꯑꯩꯅ ꯁꯤ ꯆꯠꯆꯔꯛꯏꯕ ꯊꯕꯛ ꯊꯧꯔꯝ ꯈꯨꯗꯤꯡꯃꯛꯇ ꯂꯩꯉꯥꯛꯀꯤ ꯑꯣꯏꯅꯁꯨ ꯃꯤꯠꯌꯦꯡ ꯈꯔ ꯆꯪꯕꯤꯔꯀꯥꯟꯗ ꯂꯩꯍꯧꯔꯤꯕ ꯏꯃꯨꯡ ꯃꯅꯨꯡꯒꯤ ꯑꯋꯥꯕꯗꯁꯨ ꯃꯇꯦꯡ ꯄꯥꯡꯕꯤꯌꯨ, ꯑꯃꯗꯤ ꯀꯃꯤꯇꯤꯅ ꯆꯪꯁꯤꯟꯖꯔꯛꯄ ꯊꯕꯛ ꯊꯧꯔꯝ ꯈꯨꯗꯤꯡꯃꯛꯇꯁꯨ ꯂꯩꯕꯥꯛ ꯃꯤꯌꯥꯝ ꯑꯃꯗꯤ ꯒꯚꯔꯟꯃꯦꯟꯠꯀꯤ ꯁꯥꯏꯠꯇꯒꯤꯁꯨ ꯑꯉꯝꯕ ꯃꯇꯦꯡ ꯑꯃꯗꯤ ꯑꯩꯈꯣꯏꯅ ꯍꯥꯏꯖꯔꯛꯄ ꯀꯥꯟꯗ ꯃꯤꯅꯨꯡꯁꯤꯒ ꯂꯣꯏꯅꯅ ꯇꯧꯕꯤꯌꯨ ꯍꯥꯏꯕ ꯋꯥꯐꯝꯁꯤꯃꯁꯨ ꯑꯩꯈꯣꯏ ꯊꯝꯖꯔꯤ꯫ ꯑꯗꯨꯒ ꯑꯩ ꯒ꯭ꯌꯥꯟ ꯇꯥꯗ꯭ꯔꯦ꯫